ꯍꯧꯖꯤꯛ ꯃꯥꯡꯗ ꯎꯔꯤꯕꯁꯤ ꯂꯝꯕꯤꯁꯤ ꯑꯩꯈꯣꯏ ꯀꯣꯅꯨꯡ ꯂꯩꯀꯥꯏꯒꯤ ꯇꯦꯔꯥ ꯄꯥꯝꯕꯤ ꯑꯃ, ꯆꯍꯤ 100 ꯍꯦꯜꯂꯛꯂꯕ ꯇꯦꯔꯥ ꯄꯥꯝꯕꯤ ꯑꯃ ꯍꯧꯔꯤꯕ ꯃꯥꯏꯀꯩ ꯑꯗꯣꯝꯗꯅꯤ꯫ ꯑꯣꯍꯣ, ꯁꯤ ꯇꯨꯔꯦꯟ ꯁꯣꯝꯗ ꯂꯩꯕꯥꯛ ꯀꯩꯅꯣ ꯇꯧ ꯇꯩꯃꯦ ꯍꯣꯅ꯫ ꯅꯨꯡꯉꯥꯏꯇꯦ ꯅꯠꯇ꯭ꯔꯥ? ꯃꯌꯥꯝꯗ ꯉꯁꯤꯁꯤꯗꯤ ꯑꯩꯈꯣꯏꯒꯤ ꯄꯥꯎ ꯑꯃ ꯐꯪꯕꯗꯒꯤ ꯑꯩꯍꯥꯛ ꯑꯩꯈꯣꯏꯒꯤ ꯖꯥꯔꯤꯕꯣꯟꯒꯤ ꯀꯣꯅꯨꯡ ꯂꯩꯀꯥꯏꯗ ꯂꯥꯛꯄꯅꯤ꯫ ꯍꯥꯏꯕꯗꯤ ꯀꯣꯅꯨꯡ ꯂꯩꯀꯥꯏ ꯍꯥꯏꯕꯁꯤ ꯑꯩꯈꯣꯏꯅ ꯃꯌꯥꯝꯅ ꯀꯣꯅꯨꯡ ꯂꯩꯀꯥꯏꯗ ꯉꯁꯤꯗꯒꯤꯅ ꯆꯍꯤ 100 ꯍꯦꯜꯂꯛꯂꯕ ꯇꯦꯔꯥ ꯄꯥꯝꯕꯤ ꯑꯃ, ꯍꯥꯏꯔꯤꯕ ꯇꯦꯔꯥ ꯄꯥꯝꯕꯤ ꯑꯁꯤ ꯉꯔꯥꯡ ꯖꯨꯂꯥꯏꯒꯤ ꯇꯥꯡ 3 ꯅꯠꯇ꯭ꯔꯥ? ꯉꯔꯥꯡ ꯖꯨꯂꯥꯏꯒꯤ ꯇꯥꯡ 3ꯗ ꯇꯦꯛꯂꯦ ꯍꯥꯏꯕꯒꯤ, ꯃꯈꯣꯡ ꯑꯁꯤ ꯐꯨꯛꯇꯣꯛꯂꯦ ꯍꯥꯏꯕꯒꯤ ꯄꯥꯎ ꯐꯪꯕꯗꯒꯤ ꯑꯩꯈꯣꯏ ꯂꯥꯛꯄꯅꯤ꯫ ꯑꯗꯨ ꯃꯁꯤ ꯍꯥꯏꯔꯤꯕ ꯇꯦꯔꯥ ꯄꯥꯝꯕꯤ ꯑꯁꯤ ꯌꯥꯝꯅ ꯊꯤꯅ ꯃꯒꯨꯟ ꯂꯩꯔꯕ ꯇꯦꯔꯥꯅꯤ꯫ ꯆꯍꯤ 100 ꯍꯦꯜꯂꯛꯂꯕ, ꯆꯞ ꯆꯥꯕꯤ ꯑꯦꯀꯨꯔꯦꯠ ꯃꯍꯥꯛꯀꯤ ꯆꯍꯤ ꯃꯁꯤꯡꯗꯨꯗꯤ ꯑꯃꯨꯛ ꯂꯝꯗꯝꯁꯤꯒꯤ ꯑꯍꯜꯁꯤꯡꯒ ꯐꯪꯅꯔꯕ ꯃꯇꯨꯡꯗ ꯃꯗꯨꯒꯤ ꯄꯥꯎꯗꯨ ꯑꯩꯈꯣꯏꯅ ꯂꯧꯒꯅꯤ꯫ ꯍꯥꯏꯔꯤꯕ ꯇꯦꯔꯥ ꯄꯥꯝꯕꯤ ꯑꯁꯤ ꯇꯦꯛꯈꯤꯕꯁꯤ ꯌꯥꯝ ꯁꯥꯊꯤꯅ ꯑꯩꯈꯣꯏꯒꯤ ꯅꯨꯡꯉꯥꯏꯇꯕ ꯐꯥꯎꯏ꯫ ꯇꯦꯛꯈ꯭ꯔꯕ ꯃꯇꯨꯡꯗ ꯂꯝꯗꯝ ꯑꯁꯤꯒꯤ ꯑꯍꯜꯁꯤꯡꯅ, ꯑꯍꯜ ꯂꯃꯟꯁꯤꯡꯅ ꯃꯈꯣꯡ ꯑꯁꯤꯗꯁꯨ ꯑꯩꯈꯣꯏꯒꯤ ꯄꯨꯖꯥ, ꯇꯦꯛꯈ꯭ꯔꯕ ꯃꯇꯨꯡꯗ ꯃꯗꯨꯒꯤ ꯑꯋꯥꯕ ꯐꯣꯡꯗꯣꯛꯄ ꯂꯥꯏꯒꯤ ꯊꯧꯔꯝ ꯆꯠꯊꯕꯤꯔꯛꯄꯒꯤ ꯃꯗꯨꯒꯤ ꯈꯨꯗꯝꯁꯨ ꯂꯩ꯫ ꯑꯗꯨ ꯃꯌꯥꯝꯗ ꯃꯤꯠꯌꯦꯡ ꯇꯥꯍꯟꯖꯒꯦ꯫ ꯑꯗꯣ ꯍꯧꯖꯤꯛ ꯑꯩꯈꯣꯏꯒꯤ ꯍꯥꯏꯔꯤꯕ ꯇꯦꯔꯥ ꯄꯥꯝꯕꯤ ꯑꯁꯤꯒꯤ ꯍꯦꯛ ꯃꯅꯥꯛꯇ ꯌꯨꯝꯊꯪꯅꯅ ꯂꯩꯕ ꯅꯤꯄꯥ ꯃꯆꯥ, তোমার নাম কি? কাউসার আলম লস্কর। আলম লস্কর। ꯀꯥꯎꯁꯔ ꯑꯥꯂꯝ ꯂꯣꯁꯀꯣꯔ꯫ ꯑꯩꯈꯣꯏꯒꯤ ꯍꯥꯏꯔꯤꯕ ꯇꯦꯔꯥ ꯄꯥꯝꯕꯤ ꯑꯁꯤꯒꯤ ꯃꯃꯥꯡꯗ ꯂꯩ, ꯑꯣꯄꯣꯖꯤꯠꯇ ꯂꯩꯕ ꯅꯤꯄꯥ ꯃꯆꯥ ꯑꯁꯤꯅ, ꯃꯍꯥꯛꯀꯤ ꯃꯃꯤꯡꯅ ꯀꯥꯎꯁꯔ ꯑꯥꯂꯝ ꯂꯣꯁꯀꯣꯔꯅꯤ꯫ ꯃꯍꯥꯛꯅ ꯉꯔꯥꯡ ꯃꯣꯏꯅ ꯎꯍꯧꯕꯗ ꯄꯨꯡ 12 ꯑꯗꯨꯋꯥꯏꯗ ꯍꯥꯏꯗꯔꯛꯏ ꯍꯥꯏꯗꯨꯅ ꯄꯥꯎ ꯐꯪꯉꯤ꯫ যে সময় ভাঙছে, এই সময় তোমার গ্রামের মানুষ বার হইল নি সব? জি, সব বার হইছে। ও। আরো বাইরে বাইরে মানুষ আরো বেজান আইয়া দেখছে। ও, ও। হিন্দু, মণিপুরি, মুসলিম বেজান মানুষ আইয়া দেখছে। ꯑꯣ, ꯁꯣꯞ ꯑꯌꯥ ꯏꯅꯣ ꯖꯣꯝꯁꯦꯅꯟ꯫ জি, জি, জি। ꯉꯔꯥꯡꯁꯦ, ꯄꯨꯖꯥ ꯎꯖꯥ ꯀꯣꯔꯁꯦ ꯑꯔꯣ꯫ ꯑꯣ, ꯄꯥꯝꯕꯤꯁꯦ, ꯇꯦꯔꯥ ꯄꯥꯝꯕꯤꯁꯦ ꯇꯦꯛꯂꯕ ꯃꯇꯨꯡꯗ ꯑꯩꯈꯣꯏꯒꯤ ꯂꯝꯗꯝꯁꯤꯒꯤ ꯀꯣꯅꯨꯡ ꯂꯩꯀꯥꯏ ꯂꯝꯗꯝꯒ ꯂꯣꯏꯅꯅ ꯃꯣꯏ ꯁꯤꯒꯩ ꯁꯤꯒꯩꯁꯨ ꯂꯩꯔꯤꯕ ꯌꯨꯝꯊꯪ ꯃꯌꯥꯝꯁꯤ ꯊꯣꯛꯂꯛꯇꯨꯅ ꯃꯌꯥꯝ ꯄꯨꯝꯅꯃꯛ ꯁꯤꯒꯩꯁꯤꯒ ꯂꯣꯏꯅ ꯇꯤꯜꯂꯤ ꯍꯥꯏꯕꯒꯤ ꯄꯥꯎ ꯐꯪꯉꯤ꯫ ꯂꯣꯏꯅ ꯂꯣꯏꯅꯅ ꯑꯩꯈꯣꯏꯒꯤ ꯃꯐꯝ ꯑꯁꯤꯗꯁꯨ ꯑꯩꯈꯣꯏꯒꯤ ꯇꯦꯛꯈ꯭ꯔꯕ ꯃꯇꯨꯡꯗ ꯄꯨꯖꯥ ꯀꯣꯔꯁꯦ꯫ জি। ꯑꯣ, 12টা মানে রাত্রে নি? না, না, দিনে সকাল 12টা। ꯑꯣꯍꯣ, ꯗꯤꯅꯦ 12টা꯫ জি, জি। ꯑꯣ, ꯁꯣꯔꯤ꯫ ꯑꯩꯈꯣꯏ ꯇꯦꯛꯄꯁꯤ ꯉꯔꯥꯡꯒꯤ ꯅꯨꯃꯤꯠ ꯌꯨꯡꯕꯒꯤ ꯄꯨꯡ 12 ꯑꯗꯨꯒꯤ ꯃꯇꯝꯗ ꯑꯩꯈꯣꯏꯒꯤ ꯄꯥꯝꯕꯤ ꯑꯁꯤ ꯍꯥꯏꯊꯈꯤꯕꯅꯤ ꯍꯥꯏꯗꯨꯅ ꯑꯩꯈꯣꯏꯒꯤ ꯌꯨꯝꯊꯪꯅꯕ ꯅꯤꯄꯥ ꯃꯆꯥ ꯑꯁꯤꯅ ꯍꯥꯏ꯫ ꯄꯨꯖꯥꯒ ꯇꯧ ꯈꯨꯔꯨꯝꯗꯨꯅ ꯆꯠꯊꯈꯤꯕ ꯍꯥꯏꯕꯒꯤ ꯑꯩꯈꯣꯏꯅ ꯄꯥꯎ ꯐꯪꯉꯤ꯫ ꯑꯗꯨ ꯍꯧꯖꯤꯛ ꯇꯦꯔꯥ ꯄꯥꯝꯕꯤ ꯑꯁꯤ ꯇꯦꯛꯂꯤꯕꯁꯤꯒꯤ ꯐꯤꯕꯝꯁꯤ ꯑꯩꯈꯣꯏ ꯃꯌꯥꯝ ꯃꯤꯠꯌꯦꯡ ꯇꯥꯃꯤꯟꯅꯁꯤ꯫ ꯌꯦꯡꯕꯤꯌꯨ, ꯍꯧꯖꯤꯛ ꯇꯦꯔꯥ ꯄꯥꯝꯕꯤ ꯑꯁꯤꯒꯤ ꯑꯇꯦꯛꯄ ꯃꯁꯥ ꯃꯔꯦꯡ ꯃꯌꯥꯝ ꯑꯃ ꯅꯥꯀꯟ ꯅꯥꯀꯜꯗ ꯇꯥꯗꯨꯅ ꯂꯩꯔꯤꯕꯁꯤ ꯃꯤꯠꯌꯦꯡ ꯇꯥꯕꯤꯌꯨ꯫ ꯌꯥꯝꯅ ꯃꯇꯝ ꯁꯥꯡꯅ ꯁꯥꯡꯂꯕ ꯇꯦꯔꯥ ꯄꯥꯝꯕꯤꯅꯤ꯫ ꯃꯒꯨꯟ ꯂꯩꯔꯕ ꯑꯗꯨꯒꯨꯝꯂꯕ ꯀꯣꯅꯨꯡ ꯂꯩꯀꯥꯏꯗ ꯆꯍꯤ 100 ꯃꯃꯥꯡꯗꯒꯤ ꯍꯦꯟꯅ ꯍꯦꯜꯂꯛꯂꯕ ꯇꯦꯔꯥ ꯄꯥꯝꯕꯤ ꯑꯁꯤ ꯉꯔꯥꯡ ꯇꯦꯛꯈꯤ ꯍꯥꯏꯗꯨꯅ ꯄꯥꯎ ꯐꯪꯕꯗꯒꯤ ꯑꯩꯈꯣꯏ ꯂꯥꯛꯄꯅꯤ꯫ ꯌꯦꯡꯕꯤꯌꯨ, ꯃꯍꯥꯛꯀꯤ ꯃꯈꯣꯡꯗ ꯂꯥꯏ ꯃꯨꯔꯇꯤ ꯄꯨꯖꯥ ꯇꯧꯈꯤꯕꯒꯤ ꯃꯈꯣꯡ ꯑꯁꯤꯗ ꯄꯩꯐꯝꯅꯤ, ꯊꯝꯐꯝꯅꯤ꯫ ꯑꯗꯨꯕꯨ ꯍꯥꯏꯔꯤꯕ ꯆꯍꯤ ꯁꯥꯡꯂꯕ, ꯆꯍꯤ 100 ꯍꯦꯜꯂꯛꯂꯕ ꯇꯦꯔꯥ ꯄꯥꯝꯕꯤ ꯑꯁꯤ ꯉꯔꯥꯡ ꯖꯨꯂꯥꯏꯒꯤ ꯇꯥꯡ 3 ꯊꯥꯡꯖ ꯅꯨꯃꯤꯠꯇ ꯃꯈꯣꯡ ꯃꯔꯥꯗꯨ ꯐꯨꯛꯇꯣꯛꯇꯨꯅ ꯇꯦꯛꯈ꯭ꯔꯦ ꯍꯥꯏꯕ ꯄꯥꯎ ꯐꯪꯕꯗꯒꯤ ꯑꯩꯈꯣꯏ ꯂꯥꯛꯄꯅꯤ꯫ ꯑꯗꯨꯕꯨ ꯃꯈꯣꯏꯒꯤ ꯅꯥꯀꯜꯗ ꯂꯩꯕ ꯌꯨꯝꯊꯪꯅꯕ ꯃꯤꯁꯤꯡꯗꯒꯤꯁꯨ ꯃꯗꯨꯒꯤ ꯑꯗꯨꯝ ꯄꯥꯎ ꯃꯌꯥꯝꯗ ꯍꯧꯖꯤꯛ ꯇꯥꯃꯤꯟꯅꯁꯤ꯫ ꯌꯦꯡꯕꯤꯌꯨ, ꯍꯥꯏꯔꯤꯕ ꯇꯦꯔꯥ ꯄꯥꯝꯕꯤ ꯑꯁꯤꯒꯤ ꯐꯨꯛꯂꯤꯕ, ꯐꯨꯛꯇꯣꯛꯇꯨꯅ ꯂꯩꯔꯤꯕ ꯃꯈꯣꯡꯒꯤ ꯐꯤꯕꯝ ꯑꯁꯤ ꯌꯦꯡꯕꯤꯌꯨ꯫ ꯃꯈꯣꯡ, ꯑꯩꯈꯣꯏꯒꯤ ꯃꯔꯥ ꯑꯁꯤ ꯐꯨꯛꯈ꯭ꯔꯕ ꯃꯇꯨꯡꯗ ꯃꯇꯝ ꯁꯥꯡꯂꯕ ꯆꯍꯤ 100 ꯍꯦꯜꯂꯛꯂꯕ ꯑꯩꯈꯣꯏꯒꯤ ꯇꯦꯔꯥ ꯄꯥꯝꯕꯤꯅꯤ, ꯀꯣꯅꯨꯡ ꯂꯩꯀꯥꯏꯒꯤ ꯃꯒꯨꯟ ꯂꯩꯔꯕ꯫ ꯑꯣ, ꯌꯦꯡꯕꯤꯌꯨ꯫ ꯃꯁꯤ ꯄꯨꯖꯥ ꯇꯧꯔꯝꯕꯒꯤꯅꯤ꯫ ꯁꯤꯅ ꯄꯨꯖꯥ ꯇꯧꯔꯝꯕꯒꯤ ꯇꯦꯔꯥ ꯄꯥꯝꯕꯤ ꯑꯁꯤꯒꯤ ꯃꯥꯏ ꯇꯦꯛꯂꯤꯕ ꯐꯤꯕꯝꯁꯤ ꯌꯦꯡꯕꯤꯌꯨ꯫ আগে সামনে যাও। আচ্ছা, ꯌꯦꯡꯕꯤꯌꯨ꯫ ꯁꯤꯅꯤ꯫ একটু আগে যাও। যাও, তুমিও যাও আগে। ꯌꯦꯡꯕꯤꯌꯨ, ꯃꯥꯡꯗ ꯃꯈꯥ ꯇꯦꯛꯄꯒꯤ ꯐꯤꯕꯝꯁꯤ ꯌꯦꯡꯕꯤꯌꯨ꯫ ꯁꯤ ꯁꯣꯝ ꯋꯥꯡꯁꯤꯗꯅ, ꯁꯤ এগু কি গ্রাম আছে? ꯑꯣ, ꯕꯥꯃꯣꯟ ꯂꯩꯀꯥꯏ꯫ ꯁꯤꯅ ꯑꯩꯈꯣꯏ ꯕꯥꯃꯣꯟ ꯂꯩꯀꯥꯏꯅꯤ꯫ ꯕꯥꯃꯣꯟ ꯂꯩꯀꯥꯏꯒꯤ ꯑꯣꯏꯅꯥꯝ ꯂꯩꯔꯛꯀꯤ ꯁꯥꯏꯠꯅꯤ꯫ ꯏꯁꯤꯡꯁꯨ ꯆꯥꯎꯔꯝꯕꯗꯒꯤ ꯍꯟꯊꯈ꯭ꯔꯦ꯫ ꯌꯦꯡꯕꯤꯌꯨ ꯇꯨꯔꯦꯜꯒꯤ ꯐꯤꯕꯝ, ꯃꯥꯒꯤ ꯇꯦꯛꯂꯤꯕ ꯃꯁꯥ ꯃꯔꯦꯡ, ꯃꯇꯤꯛ ꯃꯒꯨꯟ ꯂꯩꯔꯕ ꯆꯍꯤ 100 ꯍꯦꯜꯂꯛꯂꯕ ꯇꯦꯔꯥ ꯄꯥꯝꯕꯤ ꯑꯁꯤ ꯇꯦꯛꯄꯁꯤ ꯌꯥꯝ ꯁꯥꯊꯤꯅ ꯑꯩꯈꯣꯏ ꯅꯨꯡꯉꯥꯏꯇꯕ ꯐꯥꯎꯏ꯫ ꯇꯁꯦꯡꯅ ꯃꯁꯤ ꯇꯦꯛꯄꯁꯦ ꯑꯩꯈꯣꯏꯒꯤ ꯇꯨꯔꯦꯜꯒꯤ ꯍꯦꯛ ꯅꯥꯀꯜ, ꯇꯨꯔꯦꯜꯒꯤ ꯃꯌꯥꯁꯦ ꯅꯛꯅꯕ, ꯏꯁꯤꯡ ꯆꯦꯟꯕꯒꯤ ꯇꯨꯔꯦꯜꯒ ꯅꯛꯅꯕꯒ ꯂꯣꯏꯅꯅ ꯑꯩꯈꯣꯏꯒꯤ ꯃꯐꯝ ꯑꯁꯤꯒꯤ ꯂꯩꯕꯥꯛꯁꯤꯁꯨ ꯅꯣꯡꯁꯦ ꯂꯦꯞꯇꯅ ꯆꯨꯕꯗꯒꯤ ꯂꯩꯕꯥꯛꯁꯦ ꯅꯧꯊꯔꯛꯄꯗꯒꯤ ꯇꯦꯛꯄꯒꯤ ꯃꯑꯣꯡꯅꯤ꯫ ꯇꯦꯔꯥ ꯄꯥꯝꯕꯤ ꯑꯁꯤꯒꯤ ꯃꯈꯣꯡꯗ ꯂꯥꯏ ꯃꯨꯔꯇꯤ, ꯄꯨꯖꯥ ꯇꯧꯈ꯭ꯔ ꯃꯇꯨꯡꯗ ꯃꯨꯔꯇꯤ ꯄꯩꯗꯨꯅ ꯊꯝꯕꯒꯤ ꯇꯥꯗꯨꯅ ꯂꯩꯕ ꯀꯥꯂꯤ ꯑꯃꯁꯨꯡ ꯃꯍꯥꯗꯦꯕꯒꯤ ꯄꯨꯖꯥ ꯇꯧꯈꯤꯕꯒꯤ ꯃꯨꯔꯇꯤ ꯂꯣꯏꯅ ꯂꯣꯏꯅꯅ ꯌꯦꯡꯕꯤꯌꯨ꯫ ꯁꯤꯗꯁꯨ ꯑꯃꯟꯕ ꯃꯨꯔꯇꯤ ꯇꯥꯗꯨꯅ ꯂꯩꯔꯤ꯫ ꯌꯥꯝ ꯍꯣꯔꯤꯕꯜ ꯑꯣꯏ꯫ ꯌꯦꯡꯕꯤꯌꯨ꯫ ꯌꯦꯡꯕꯤꯌꯨ, ꯑꯇꯩꯁꯨ꯫ যাও, আগে যাও। ꯇꯦꯔꯥ ꯄꯥꯝꯕꯤ ꯑꯁꯤꯒꯤ ꯃꯈꯣꯡꯗ ꯂꯩꯕ ꯁꯛꯇꯝ ꯉꯥꯛꯇꯅꯤ ꯂꯩꯔꯤꯕꯁꯤꯡꯁꯤ꯫ ꯐꯤꯕꯝ ꯌꯦꯡꯕꯤꯌꯨ, ꯑꯁꯤꯗꯁꯨ꯫ ꯃꯇꯝ ꯁꯥꯡꯅ ꯄꯥꯝꯕꯤ ꯑꯁꯤ ꯍꯧꯗꯨꯅ ꯂꯩꯔꯝꯕꯗꯒꯤ ꯉꯔꯥꯡ ꯖꯨꯂꯥꯏ ꯊꯥꯒꯤ ꯇꯥꯡ 3, ꯊꯥꯡꯖ ꯅꯨꯃꯤꯠꯇ, ꯊꯥꯡꯖ ꯊꯥꯡꯖ ꯅꯨꯃꯤꯠꯀꯤ ꯅꯨꯡꯊꯤꯜ ꯄꯨꯡ 12 ꯍꯦꯛ ꯇꯥꯕ ꯑꯗꯨꯋꯥꯏꯗ ꯃꯍꯥꯛ ꯍꯥꯏꯊꯈꯤ꯫ ꯑꯍꯜ ꯂꯃꯟꯁꯤꯡꯗꯒꯤ ꯄꯥꯎ ꯂꯧꯖꯕꯗ, ꯍꯥꯏꯔꯤꯕ ꯄꯥꯝꯕꯤ ꯑꯁꯤ ꯆꯍꯤ 100 ꯅꯠꯇꯦ, ꯆꯍꯤ 200 ꯃꯊꯛ ꯍꯦꯜꯂꯛꯂꯕ ꯇꯦꯔꯥ ꯄꯥꯝꯕꯤꯅꯤ ꯍꯥꯏꯗꯨꯅ ꯇꯥꯛꯄꯤꯔꯛꯏ꯫ ꯑꯗꯨꯒ ꯂꯣꯏꯅꯅ ꯍꯥꯏꯔꯤꯕ ꯇꯦꯔꯥ ꯄꯥꯝꯕꯤ ꯑꯁꯤꯗ ꯁꯅꯥ ꯆꯍꯤ ꯑꯍꯨꯝꯅꯁꯨ ꯋꯥꯁꯛ ꯋꯥꯔꯦꯞ ꯇꯧꯔꯝꯃꯤ ꯍꯥꯏꯕꯒꯤ ꯄꯥꯎ ꯇꯥꯛꯄꯤꯔꯛꯏ꯫ ꯌꯦꯡꯕꯤꯁꯤ, ꯑꯁꯨꯛ ꯌꯥꯝꯅ ꯆꯍꯤ ꯆꯠꯂꯕ ꯇꯦꯔꯥ ꯄꯥꯝꯕꯤ ꯑꯁꯤꯅ ꯍꯥꯏꯊꯈꯤꯕꯁꯤ꯫ ꯇꯦꯔꯥ ꯄꯥꯝꯕꯤꯁꯤꯒꯤ ꯍꯦꯛ ꯃꯃꯥꯡꯗ ꯂꯩꯕ ꯌꯨꯝꯅꯤ꯫ ꯃꯈꯣꯏꯒꯤ ꯍꯦꯛ ꯇꯨꯔꯦꯜ ꯑꯁꯤꯒꯤ ꯃꯅꯥꯛꯇꯅꯤ꯫ ꯌꯦꯟꯁꯤꯁꯨ ꯐꯖꯔꯦ, ꯊꯥꯎ ꯀꯥꯔꯦ꯫ ꯌꯦꯡꯕꯤꯌꯨ, ꯍꯥꯏꯔꯤꯕ ꯑꯩꯈꯣꯏ ꯇꯦꯔꯥ ꯄꯥꯝꯕꯤꯁꯤꯒꯤ ꯍꯦꯛ ꯊꯪꯅꯕꯗ ꯂꯩꯕ ꯌꯨꯝꯅꯤ꯫ ꯃꯁꯤꯒꯤ ꯄꯥꯎ ꯈꯪꯃꯤꯟꯅꯁꯤ꯫ আচ্ছা, বৌদি, নমস্কার। এটা কয়টার সময় ভাঙছে বটগাছটা? 12টার সময়। 12টার সময়, গতকালকে 12টার সময়। খুব শব্দ করছে। ও হো, শব্দ মানে কেমন জোরে করছে শব্দ? বেজান জোরে করছে। ও, শব্দ হওয়ার পরে আপনারা বার হইছেনি? সব মানুষ আইয়া দেখছে। ও, সব মানুষ আইয়া দেখছে। ও, আচ্ছা, তো তুফান উফান দিছেনি? না, না, তুফান উফান দিছে না। তুফান উফান, ও, গতকালকে তো বৃষ্টিও পড়ছে না, তুফানও দিছে না। না, তুফান দিছে না, আস্তে পড়ছে। ও, বাস করে পড়ছে। জি। আচ্ছা, তারপরে পূজা উজা করছেনি ভাঙার পরে? ও, পূজা উজা দিছেন বেজান আইয়া। ও, আচ্ছা, আচ্ছা, আর মানুষও বাক্কা জমছে? বেজান জমছে। মোটামুটি ঠিক 12টার সময়? ঠিক 12টার সময়। আচ্ছা, আর আপনারা মানে ভয় পাইছেনি এটা ভাঙবার সময়? আওয়াজটা শুনতে? আওয়াজ আমরা ঘরো আছলাম, সব মানুষে হুনিয়া দুড়িয়া আইয়া দেখছে, মানে ঘরো গাছে পড়ছে। ও, ডর পাইছিল নি? না, না, ডরাইছি না। ডরাইছে না, না? না, ডরাইছি না। আর তুমি দেখছেনি এটা ভাঙবার সময়? তুমিও আছলা নি? ও, তোমার কোনটা ঘর? ও, সাইডে লাগা ঘরটাও তোমার, নানি? আচ্ছা, আর আওয়াজ কিরকম হয়েছে? বেজান জোরে আওয়াজ করছে। আচ্ছা, আর টাইম কয়টার সময় ভাঙছিল? তো 12টা। 12টা ওটার সময়। আর মানুষ তোমরা বার হয়েছে নি? হয়। সব মানুষ আইয়া দেখছে। ও, সব মানুষ আইয়া দেখিয়া বেজান মানুষ আইছিল। আর তারপরে ও যে পূজা করছে এগু, মানে ও মণিপুরী মানুষ দিয়া করছেনি? মণিপুরী হিন্দু বেজান মানুষ। ও মানুষ দিয়া পূজা কিতা কিতি করছে না? ও, তোমার ওপারের মানুষও আইছিল, আমরা ওপারের। ও, ও, ও। ꯉꯁꯥꯏ ꯌꯦꯡꯕꯤꯌꯨ, ꯍꯧꯖꯤꯛ ꯇꯥꯕꯤꯔꯤꯁꯤꯅꯤ ꯃꯌꯥꯝꯅ꯫ ꯁꯨꯃꯥꯏꯅ ꯇꯧꯅ ꯄꯨꯡ 12 ꯑꯗꯨꯋꯥꯏꯗ ꯍꯧꯖꯤꯛ ꯍꯥꯏꯔꯤꯕ ꯈꯣꯡꯅꯥꯡ ꯄꯥꯝꯕꯤ ꯑꯁꯤ ꯇꯦꯛꯈ꯭ꯔꯕ ꯃꯇꯨꯡꯗ ꯃꯈꯣꯏ ꯃꯌꯥꯝ ꯊꯣꯛꯂꯛꯇꯨꯅ ꯇꯦꯔꯥ ꯄꯥꯝꯕꯤ ꯑꯁꯤꯒꯤ ꯃꯈꯣꯡꯗ ꯃꯌꯥꯝ ꯌꯦꯡꯕ, ꯂꯣꯏꯅ ꯂꯣꯏꯅꯅ ꯑꯩꯈꯣꯏꯒꯤ ꯄꯨꯖꯥꯅꯆꯤꯡꯕ ꯂꯝꯗꯝꯁꯤꯒꯤ ꯑꯍꯜ ꯂꯃꯟꯁꯤꯡꯅ ꯇꯧꯈꯤꯕ, ꯃꯁꯤ ꯌꯥꯝ ꯁꯥꯊꯤꯅ ꯑꯩꯈꯣꯏꯅ ꯑꯩꯈꯣꯏꯒꯤ ꯅꯨꯡꯉꯥꯏꯇꯕ ꯑꯃꯁꯨꯡ ꯊꯃꯣꯏ ꯁꯣꯛꯅꯤꯡꯉꯥꯏ ꯑꯣꯏꯕ ꯆꯍꯤ 100 ꯍꯦꯜꯂꯛꯂꯕ ꯇꯦꯔꯥ ꯄꯥꯝꯕꯤ ꯑꯁꯤ ꯇꯦꯛꯈꯤꯕꯁꯤ ꯌꯥꯝ ꯅꯨꯡꯉꯥꯏꯇꯦ꯫ ꯑꯁꯤꯅꯤ ꯃꯌꯥꯝꯗ ꯇꯝꯖꯔꯤꯕ꯫ ꯊꯤꯛ ꯑꯁꯦ ꯕꯧꯗꯤ, thank you. ꯑꯩꯅ ꯉꯁꯤ ꯂꯥꯛꯄꯁꯤꯗ ꯃꯈꯣꯏ ꯃꯌꯥꯝꯁꯨ ꯌꯦꯡꯕ ꯂꯥꯛꯂꯤ꯫ ꯑꯁꯣꯝ ꯅꯥꯀꯟꯗꯅ ꯍꯤꯗ ꯏꯁꯤꯡ ꯂꯣꯛꯂꯤ꯫